Toman hairiba nupa asi sahi yangkai mangamuk suri nongmagi numit amada mahangna labukta thabak sururaga wana numidang wairam mayumda halaklami. Tomanna magi nupida ngasidi zangalu ay ngasidi ontong nawakri nganna tunggi asumna hairamlaga imungda sangduna Phungga da phamkri magi nupina numidang wairamgi thabak ingkhang loisinduna chakhum changkhirami mamau nupisu changsillaktuna manempokna chak thongliba ado mateng pangsilami. Matamduda Tomangi masu ani tusu lairik paba loirami. Tomangi manakta phamladuna masu ani duna Tomanda hairaklami. Pupu ngasidi wari libiyo ngahangi hangoi ningthongna lin tongbagi warido yamna nungai ngasisu ama libiyo. Masida Tomana lige isusingna haibabu lide bro asumna haiduna wari ama liraklami. Isusa thaina mamangaida Sukhribagi kauba thabak yamna suba tanba mingondagi urai parai tawduna chathokpa lausingsu yamna singba nupa amakhak lairami. Asumna sum lairakpana nongmadi laisingna mahak asi hatokhrasi haiduna warep tarami. Lai mayam adugi makok aduna lai mayam aduda hairai. Inaisa Sukhribagi hairiba nupa asi taibang mirakta laibada yamna bera chakri thangi thabakti suningdaba ahaubata chaningi mingonda urai parai tawduna apangba mi thiduna mana thakthok chathok pire maram aduna mahakpu lairamlel asida puraklaga mahakpu matik chaba chairak pisi aduna mahakpu athuba matamda lairamlel asida purau. Asumna lai makok aduna hairamlaga chatkhirami. Somdana asiba singbu lauthok loksin tawriba asibagi ningthau Yomrajna hairai. Taribra asiba puba lai nangna Sukhribabu ngasi ahingda manglakna handuna hatluro aduga magi thawai ado puraklo chalu ngasimak purau. Asumna haibadagi asiba puba lai ado Sukhribagi manakta laktuna Sukhribagi manak yaurari. Sukhribado chak chaba toktuna nungaina tumduna lairami. Maduda lai aduna Sukhribada hairai. Hai Sukhriba haugalu wa haige tabra nangbu. Asumna haiduna lai aduna Sukhribabu haudoklami. Sukhribadu mikap tholaktuna haugallaklami. Aduda Sukhribana hairaklami. Somnakana haina hangi maduda lai aduna hairakli. Hai Sukhribagi haiba nupa adu nang natra hauji nang chataba yadre nangbu laurunaba aibu yom ningthongna tharak ibani hairaklami. Lai adugi wafam adu tabada Sukhribana hairaklami. O aibu laurunaba yom ningthongna tharakpa oire. O aduda aibu laurunaba laiba yom ningthau adubu karamba yom ningthauno madu matang khangjagi. Wa asi hairakpada lai adu tumina ngaihak lai aduga Sukhribada hairai. Kaino nupa nangna haido ai gyan tadre nangi wafamdo ai lairaibakta hangukigi. Asumna hairamlaga lai adu lairaibakta lai. Lairaibak yaurakpada yom ningthauna mahakpu kaushillami. Aduga kari Sukribabu puraktribano haina hanglaklami. Masida lai aduna iningthau
ꯑꯩꯍꯥꯛ ꯁꯨꯈ꯭ꯔꯤꯕꯒꯤ ꯃꯅꯥꯛ ꯌꯧꯔꯨꯔꯦ꯫ ꯃꯉꯣꯟꯗ ꯑꯩꯅ ꯅꯪꯕꯨ ꯌꯣꯝ ꯅꯤꯡꯊꯧꯅ ꯀꯧꯏ, ꯆꯠꯅꯕ ꯇꯧꯁꯤ ꯍꯥꯏꯔꯨꯕꯗ ꯀꯔꯝꯕ ꯌꯣꯝ ꯅꯤꯡꯊꯧꯅ ꯍꯥꯏꯔꯛꯄꯅꯣ ꯍꯥꯏꯅ ꯍꯪꯂꯛꯏ꯫ ꯑꯁꯤꯗ ꯅꯅꯥꯏ ꯑꯩꯁꯦ ꯒ꯭ꯌꯥꯟ ꯃꯥꯡꯂꯗꯨꯅ ꯏꯅꯤꯡꯊꯧꯗ ꯍꯪꯖꯒꯦꯅ ꯂꯥꯛꯆꯔꯤꯕꯅꯤ꯫ ꯋꯥꯐꯝ ꯑꯁꯤ ꯇꯥꯕꯗ ꯌꯣꯝ ꯅꯤꯡꯊꯧ ꯑꯗꯨꯁꯨ ꯄꯨꯡꯉꯛ ꯉꯛꯂꯝꯃꯤ꯫ ꯃꯗꯨꯗꯒꯤ ꯌꯣꯝ ꯅꯤꯡꯊꯧ ꯑꯃꯗꯤ ꯑꯁꯤꯕ ꯄꯨꯕ ꯂꯥꯏꯅ ꯈꯣꯡꯃꯤ ꯂꯥꯟꯃꯤ ꯀꯌꯥꯒ ꯂꯣꯏꯅꯅ ꯂꯥꯏ ꯃꯀꯣꯛꯀꯤ ꯃꯅꯥꯛꯇ ꯂꯥꯛꯂꯝꯃꯤ꯫ ꯃꯗꯨꯗ ꯂꯥꯏ ꯃꯀꯣꯛ ꯑꯗꯨꯅ ꯌꯣꯝ ꯅꯤꯡꯊꯧꯗ ꯀꯔꯤ ꯇꯧꯔꯕꯒꯦ ꯍꯥꯏꯗꯨꯅ ꯍꯪꯕꯗ ꯌꯣꯝ ꯅꯤꯡꯊꯧꯅ ꯁꯨꯈ꯭ꯔꯤꯕꯅ ꯍꯥꯏꯔꯛꯄ ꯋꯥꯐꯝ ꯈꯨꯗꯤꯡꯃꯛ ꯇꯝꯂꯝꯃꯤ꯫ ꯂꯥꯏ ꯃꯀꯣꯛ ꯑꯗꯨꯁꯨ ꯁꯨꯈ꯭ꯔꯤꯕꯒꯤ ꯋꯥꯐꯝ ꯑꯗꯨꯗ ꯉꯛꯂꯗꯨꯅ ꯍꯥꯏꯔꯛꯏ, ꯑꯁꯤꯕ ꯄꯨꯕ ꯂꯥꯏ, ꯅꯪꯒ ꯂꯣꯏꯅꯅ ꯂꯥꯏ ꯈꯔ ꯆꯠꯂꯨ ꯑꯗꯨꯒ ꯁꯨꯈ꯭ꯔꯤꯕꯕꯨ ꯄꯨꯔꯛꯎ꯫ ꯃꯥꯅ ꯆꯠꯁꯤ ꯌꯥꯗ꯭ꯔꯕꯁꯨ ꯐꯥꯗꯨꯅ ꯄꯨꯔꯛꯎ꯫ ꯃꯥꯅ ꯍꯥꯏꯔꯤꯕꯗꯨ ꯀꯔꯤꯅꯣ ꯍꯥꯏꯕꯗꯨ ꯃꯥꯅ ꯃꯐꯝ ꯑꯁꯤꯗ ꯂꯥꯛꯂꯒ ꯍꯪꯉꯁꯤ꯫ ꯑꯁꯨꯝꯅ ꯂꯥꯏ ꯃꯀꯣꯛ ꯑꯗꯨꯅ ꯍꯥꯏꯕꯗꯒꯤ ꯂꯥꯏ ꯈꯔ ꯆꯠꯇꯨꯅ ꯁꯨꯈ꯭ꯔꯤꯕꯒꯤ ꯃꯅꯥꯛꯇ ꯂꯥꯛꯂꯝꯃꯤ꯫ ꯑꯁꯤꯕ ꯀꯧꯕ ꯂꯥꯏ ꯑꯗꯨꯅ ꯃꯥꯕꯨ ꯂꯩꯔꯩꯕꯥꯛꯇ ꯆꯠꯅꯕ ꯍꯥꯏꯔꯤꯕꯗꯨ ꯁꯨꯈ꯭ꯔꯤꯕꯅ ꯃꯥꯕꯨ ꯀꯧꯔꯤꯕ ꯌꯣꯝ ꯅꯤꯡꯊꯧ ꯑꯗꯨ ꯀꯅꯥꯅꯣ ꯍꯥꯏꯕꯗꯨ ꯈꯪꯗ꯭ꯔꯤ ꯐꯥꯎꯕ ꯆꯠꯂꯣꯏ ꯍꯥꯏꯅ ꯌꯥꯗ꯭ꯔꯦ꯫ ꯃꯁꯤꯗꯒꯤ ꯂꯥꯛꯂꯤꯕ ꯂꯥꯏꯁꯤꯡ ꯑꯗꯨꯅ ꯁꯨꯈ꯭ꯔꯤꯕꯕꯨ ꯅꯝꯗꯨꯅ ꯐꯥꯗꯨꯅ ꯂꯩꯔꯩꯕꯥꯛꯇ ꯄꯨꯔꯛꯂꯦ꯫ ꯂꯩꯔꯩꯕꯥꯛ ꯌꯧꯔꯕꯗ ꯁꯨꯈ꯭ꯔꯤꯕꯅ ꯂꯩꯔꯩꯕꯥꯛꯀꯤ ꯐꯖꯕꯗꯤ ꯎꯖꯔꯝꯃꯤ꯫ ꯑꯁꯨꯝꯅ ꯂꯥꯛꯄꯅ ꯂꯥꯏ ꯃꯀꯣꯛꯀꯤ ꯁꯪꯂꯦꯜ ꯑꯗꯨ ꯌꯧꯔꯝꯃꯤ꯫ ꯁꯪꯂꯦꯜ ꯑꯗꯨꯗ ꯌꯥꯝꯂꯕ ꯂꯥꯏ ꯃꯌꯥꯝ ꯑꯃ ꯈꯨꯟꯗꯤꯟꯅꯗꯨꯅ ꯂꯩꯔꯝꯂꯦ꯫ ꯃꯃꯤꯡ ꯂꯩꯔꯕ ꯂꯥꯏ ꯀꯣꯊꯤ ꯳꯳ ꯃꯃꯤꯠꯇ ꯎꯖꯕ ꯐꯪꯖꯕꯗ ꯁꯨꯈ꯭ꯔꯤꯕꯗꯤ ꯌꯥꯝꯅ ꯅꯨꯡꯉꯥꯏꯖꯔꯝꯃꯤ꯫ ꯃꯁꯤꯗꯒꯤ ꯂꯥꯏ ꯃꯀꯣꯛ ꯑꯗꯨꯅ ꯁꯨꯈ꯭ꯔꯤꯕꯗ ꯍꯥꯏꯔꯛꯂꯝꯃꯤ, ꯍꯥꯏ ꯁꯨꯈ꯭ꯔꯤꯕ ꯍꯥꯏꯕ ꯀꯗꯔ ꯃꯄꯤ, ꯀꯩꯒꯤꯅꯣ ꯅꯪꯅ ꯅꯪꯕꯨ ꯂꯧꯕ ꯆꯠꯈ꯭ꯔꯤꯕ ꯂꯥꯏꯗ ꯀꯔꯝꯕ ꯌꯣꯝ ꯅꯤꯡꯊꯧꯅ ꯂꯧꯔꯨꯆꯣ ꯍꯥꯏꯔꯛꯏ ꯍꯥꯏꯅ ꯍꯥꯏꯔꯤꯕꯁꯤ ꯆꯨꯝꯕ꯭ꯔꯥ? ꯃꯁꯤꯗ ꯁꯨꯈ꯭ꯔꯤꯕꯅ ꯑꯃꯨꯛ ꯍꯥꯏꯔꯛꯂꯝꯃꯤ, ꯑꯆꯨꯝꯕꯅꯤ ꯂꯥꯏ ꯏꯕꯨꯡꯉꯣ, ꯋꯥꯐꯝ ꯑꯗꯨꯃꯛ ꯑꯩꯅ ꯍꯥꯏꯖꯈꯤꯕꯅꯤ꯫ ꯃꯁꯤꯗ ꯂꯥꯏ ꯃꯀꯣꯛ ꯑꯗꯨꯅ ꯁꯨꯈ꯭ꯔꯤꯕꯗ ꯍꯥꯏꯔꯛꯏ, ꯀꯩꯒꯤ ꯅꯪꯅ ꯃꯗꯨ ꯍꯪꯂꯤꯕꯅꯣ? ꯂꯩꯔꯩꯕꯥꯛ ꯑꯁꯤꯗꯕꯨ ꯌꯣꯝ ꯅꯤꯡꯊꯧ ꯀꯌꯥ ꯂꯩꯗꯅ ꯅꯪꯅ ꯀꯔꯝꯕ ꯌꯣꯝ ꯅꯤꯡꯊꯧꯅꯣ ꯍꯥꯏꯅ ꯍꯪꯂꯤꯕꯅꯣ? ꯃꯗꯨꯗ ꯁꯨꯈ꯭ꯔꯤꯕꯅ ꯈꯨꯝꯂꯛꯂꯝꯃꯤ, ꯂꯥꯏ ꯏꯕꯨꯡꯉꯣ, ꯑꯩꯈꯣꯏ ꯇꯥꯏꯕꯪ ꯃꯤꯔꯝꯂꯦꯟꯗꯗꯤ ꯆꯍꯤ 5 ꯈꯨꯗꯤꯡꯒꯤ ꯄ꯭ꯔꯖꯥꯒꯤ ꯃꯀꯣꯛ ꯑꯣꯏꯔꯤꯕꯁꯤꯡ ꯑꯁꯤ ꯁꯤꯟꯗꯣꯛ ꯁꯤꯟꯖꯤꯟ ꯇꯧꯏ꯫ ꯑꯗꯨꯗ ꯂꯩꯔꯩꯕꯥꯛꯇꯁꯨ ꯁꯤꯟꯗꯣꯛ ꯁꯤꯟꯖꯤꯟ ꯇꯧꯔꯝꯒꯗ꯭ꯔꯅ ꯍꯪꯖꯕꯅꯤ꯫ ꯋꯥꯐꯝ ꯑꯗꯨ ꯇꯥꯕꯗ ꯂꯥꯏ ꯃꯀꯣꯛ ꯑꯗꯨꯅ ꯍꯥꯏꯔꯛꯏ, ꯐꯔꯦ ꯐꯔꯦ, ꯑꯗꯨꯒꯤ ꯑꯣꯏꯔꯗꯤ ꯇꯥꯎ ꯁꯨꯈ꯭ꯔꯤꯕ, ꯂꯩꯔꯩꯕꯥꯛꯀ ꯃꯤꯔꯝꯂꯦꯟꯒ ꯃꯥꯟꯅꯗꯦꯀꯣ꯫ ꯂꯩꯔꯩꯕꯥꯛꯇꯤ ꯑꯗꯨꯒꯨꯝꯕ ꯁꯤꯟꯗꯣꯛ ꯁꯤꯟꯖꯤꯟ ꯇꯧꯗꯦ ꯈꯪꯉꯨ꯫ ꯃꯗꯨꯗ ꯁꯨꯈ꯭ꯔꯤꯕꯅ ꯈꯪꯖꯔꯅꯤ ꯂꯥꯏ ꯏꯕꯨꯡꯉꯣ, ꯃꯇꯨꯡꯗꯗꯤ ꯍꯪꯖꯔꯔꯣꯏ꯫ ꯑꯁꯨꯝꯅ ꯍꯥꯏꯅꯔꯕ ꯃꯇꯨꯡ ꯂꯥꯏ ꯃꯀꯣꯛ ꯑꯗꯨꯅ ꯍꯥꯏꯔꯛꯏ, ꯐꯔꯦ, ꯑꯗꯨꯗꯤ ꯅꯪ ꯍꯧꯖꯤꯛ ꯂꯩꯔꯩꯕꯥꯛ ꯑꯁꯤꯗ ꯅꯈꯣꯡꯅ ꯊꯣꯡꯅ ꯂꯥꯛꯂꯕꯅꯤꯅ ꯅꯪ ꯇꯧꯈ꯭ꯔꯤꯕ ꯐꯠꯇꯕ ꯊꯕꯛꯁꯤꯡ ꯑꯗꯨꯒꯤ ꯆꯩꯔꯥꯛ ꯄꯤꯕ ꯇꯥꯕꯅꯤ꯫ ꯂꯥꯏ ꯃꯀꯣꯛ ꯑꯗꯨꯅ ꯃꯈꯥ ꯇꯥꯅ ꯍꯥꯏꯔꯛꯂꯝꯃꯤ, ꯇꯥꯔꯤꯕ꯭ꯔꯥ? ꯁꯨꯈ꯭ꯔꯤꯕꯕꯨ ꯀꯨꯞꯁꯦꯟ ꯁꯦꯟꯅꯗꯨꯅ ꯂꯩꯔꯤꯕ ꯂꯥꯏ ꯆꯤꯇ꯭ꯔꯒꯨꯞꯇ, ꯅꯣꯏꯅ ꯁꯨꯈ꯭ꯔꯤꯕꯒꯤ ꯑꯐꯕ ꯐꯠꯇꯕ ꯈꯨꯗꯤꯡꯃꯛꯇꯨ ꯑꯩꯈꯣꯏꯗ ꯍꯥꯏꯔꯣ꯫ ꯂꯥꯏ ꯃꯀꯣꯛ ꯑꯗꯨꯅ ꯍꯥꯏꯔꯛꯄꯒꯤ ꯃꯇꯨꯡ ꯏꯟꯅ ꯆꯤꯇ꯭ꯔꯒꯨꯞꯇ ꯂꯥꯏ ꯑꯅꯤꯗꯨꯅ ꯍꯥꯏꯔꯛꯏ, ꯂꯥꯏ ꯏꯕꯨꯡꯉꯣ, ꯁꯨꯈ꯭ꯔꯤꯕ ꯍꯥꯏꯔꯤꯕ ꯅꯨꯄꯥ ꯑꯁꯤ ꯌꯥꯝꯅ ꯁꯨꯕ ꯅꯣꯝꯕ ꯇꯟꯕ ꯑꯗꯨꯒ ꯑꯍꯥꯎꯕꯗꯤ ꯆꯥꯅꯤꯡꯕ ꯃꯤꯅꯤ꯫ ꯃꯥꯅ ꯑꯄꯪꯕ ꯃꯤ ꯊꯤꯗꯨꯅ ꯃꯣꯏꯊꯦꯝ ꯇꯧꯗꯨꯅ ꯆꯥꯊꯣꯛꯄꯤꯔꯤꯕꯅꯤ꯫
ꯑꯗꯨꯅ ꯃꯥꯁꯦ ꯃꯕꯨꯛ ꯐꯠꯇꯕ ꯅꯨꯄꯥ ꯍꯥꯏꯕꯗꯨ ꯑꯣꯏꯔꯦ꯫ ꯑꯗꯨꯅ ꯃꯍꯥꯛꯄꯨ ꯆꯍꯤ 1,00,00,000 ꯀꯨꯝꯕꯤꯕ ꯀꯧꯕ ꯅꯣꯔꯣꯛ ꯑꯗꯨꯗ ꯂꯩꯍꯟꯕꯤꯌꯨ꯫ ꯂꯥꯏ ꯏꯕꯨꯡꯉꯣ ꯆꯤꯇ꯭ꯔꯒꯨꯞꯇꯒꯤ ꯋꯥ ꯑꯗꯨ ꯇꯥꯕꯗ ꯁꯨꯈ꯭ꯔꯤꯕꯅ ꯂꯥꯏ ꯑꯗꯨꯗ ꯃꯈꯣꯡꯅ ꯀꯥꯎꯔꯝꯃꯤ꯫ ꯃꯁꯤꯗ ꯂꯥꯏ ꯃꯌꯥꯝ ꯑꯗꯨꯅ ꯁꯨꯈ꯭ꯔꯤꯕꯕꯨ ꯂꯥꯏꯗ ꯃꯈꯣꯡꯄꯥꯛꯅ ꯀꯥꯎꯏ ꯍꯥꯏꯗꯨꯅ ꯐꯨꯔꯝꯃꯤ꯫ ꯂꯥꯏ ꯃꯀꯣꯛ ꯑꯗꯨꯅ ꯍꯥꯏꯔꯛꯏ, "ꯍꯦ ꯅꯨꯄꯥ, ꯅꯪꯅ ꯀꯔꯤꯒꯤꯅꯣ ꯂꯥꯏꯗ ꯈꯣꯡꯄꯥꯛꯅ ꯀꯥꯎꯔꯤꯕꯗꯤ? ꯅꯪ ꯌꯥꯝꯅ ꯐꯠꯇꯕ ꯃꯤꯅꯤ" ꯍꯥꯏꯗꯨꯅ ꯁꯥꯎꯅ ꯆꯩꯔꯝꯃꯤ꯫ ꯃꯗꯨꯗ ꯁꯨꯈ꯭ꯔꯤꯕꯅ ꯍꯥꯏꯔꯛꯏ, "ꯂꯥꯏ ꯏꯕꯨꯡꯉꯣ, ꯑꯩꯅ ꯃꯈꯣꯏꯗ ꯀꯥꯎꯔꯤꯕꯁꯤ ꯃꯈꯣꯏꯅ ꯑꯣꯏꯗꯕ ꯉꯥꯡꯕꯒꯤꯅꯤ" ꯍꯥꯏꯅ ꯈꯨꯝꯈꯤ꯫ ꯂꯥꯏ ꯃꯀꯣꯛ ꯑꯗꯨꯅ ꯀꯔꯤ ꯃꯈꯣꯏꯅ ꯑꯣꯏꯗꯕ ꯉꯥꯡꯉꯤꯕꯅꯣ ꯍꯥꯏꯅ ꯍꯪꯂꯝꯃꯤ꯫ ꯃꯁꯤꯗ ꯁꯨꯈ꯭ꯔꯤꯕꯅ ꯍꯥꯏꯔꯛꯏ, "ꯂꯥꯏ ꯏꯕꯨꯡꯉꯣ, ꯑꯩꯗꯤ ꯃꯄꯣꯛ ꯌꯥꯝꯅ ꯐꯕ ꯃꯤꯅꯤ꯫ ꯑꯩꯅ ꯑꯃꯨꯛꯇ ꯎꯈꯤꯗ꯭ꯔꯤꯕ, ꯎꯁꯨ ꯎꯔꯔꯣꯏꯗꯕ, ꯁꯤꯔꯕ ꯀꯥꯟꯗ ꯈꯛꯇ ꯎꯒꯗꯕ ꯂꯩꯔꯩꯕꯥꯛ ꯑꯁꯤ ꯍꯧꯖꯤꯛ ꯍꯤꯡꯅ ꯍꯤꯡꯅ ꯎꯕ ꯐꯪꯂꯤ꯫ ꯃꯁꯤꯗꯁꯨ ꯅꯠꯇꯅ ꯃꯇꯤꯛ ꯃꯒꯨꯟ ꯂꯩꯔꯕ ꯂꯥꯏ ꯀꯌꯥ ꯃꯤꯠꯅ ꯎꯕ ꯐꯪꯖꯔꯤ꯫ ꯃꯁꯤꯗ ꯑꯩꯕꯨ ꯀꯔꯝꯅ ꯃꯄꯣꯛ ꯐꯠꯇꯦ ꯍꯥꯏꯔꯤꯕꯅꯣ? ꯑꯗꯨꯒꯤꯅꯤ ꯑꯩꯅ ꯂꯥꯏ ꯑꯁꯤꯕꯨ ꯑꯣꯏꯗꯕ ꯉꯥꯡꯉꯤ ꯍꯥꯏꯗꯨꯅ ꯈꯣꯡꯅ ꯀꯥꯎꯔꯤꯕꯁꯤ"꯫ ꯁꯨꯈ꯭ꯔꯤꯕꯒꯤ ꯋꯥ ꯑꯗꯨ ꯇꯥꯕꯗ ꯂꯥꯏ ꯃꯌꯥꯝ ꯑꯗꯨꯁꯨ ꯆꯨꯝꯃꯤ ꯆꯨꯝꯃꯤ ꯍꯥꯏꯅꯔꯛꯂꯝꯃꯤ꯫ ꯁꯨꯈ꯭ꯔꯤꯕꯒꯤ ꯍꯩꯁꯤꯡꯕ ꯑꯗꯨꯗ ꯂꯥꯏ ꯃꯀꯣꯛ ꯑꯗꯨꯅ ꯄꯦꯟꯃꯟꯈ꯭ꯔꯗꯨꯅ ꯁꯨꯈ꯭ꯔꯤꯕꯗ "ꯅꯪ ꯀꯔꯤ ꯄꯥꯝꯃꯤ" ꯍꯥꯏꯅ ꯍꯪꯂꯝꯃꯤ꯫ ꯃꯁꯤꯗ ꯁꯨꯈ꯭ꯔꯤꯕꯅ "ꯃꯤꯅꯤꯠ 5 ꯈꯛꯇ ꯌꯣꯝ ꯅꯤꯡꯊꯧ ꯑꯣꯏꯖꯒꯦ" ꯍꯥꯏꯅ ꯍꯥꯏꯔꯝꯃꯤ꯫ ꯃꯗꯨꯗ ꯂꯥꯏ ꯃꯀꯣꯛ ꯑꯗꯨꯅ "ꯃꯤꯅꯠ 5 ꯈꯛꯇ ꯑꯣꯏꯕꯕꯨ ꯀꯩꯗꯧꯏ ꯍꯥꯏꯒꯦ? ꯑꯣꯏꯌꯨ ꯑꯣꯏꯌꯨ" ꯍꯥꯏꯅ ꯌꯥꯊꯣꯛꯑꯦ꯫ ꯁꯨꯈ꯭ꯔꯤꯕꯅ ꯌꯣꯝ ꯅꯤꯡꯊꯧ ꯍꯦꯛ ꯑꯣꯏꯕꯒ ꯃꯥꯒꯤ ꯁꯤꯕꯒꯤ ꯃꯇꯝ ꯁꯦꯟꯅꯔꯤꯕ ꯂꯥꯏ ꯑꯗꯨ ꯀꯧꯁꯤꯟꯗꯨꯅ ꯍꯥꯏꯔꯛꯏ, "ꯂꯥꯏ ꯏꯕꯨꯡꯉꯣ, ꯑꯩꯒꯤ ꯆꯍꯤ ꯑꯗꯨ 3,000 ꯐꯥꯎꯕ ꯁꯥꯡꯗꯣꯛꯎ"꯫ ꯃꯗꯨꯗ ꯂꯥꯏ ꯑꯗꯨꯁꯨ ꯅꯤꯡꯊꯧꯅ ꯍꯥꯏꯔꯕꯅꯤꯅ ꯍꯣꯏ ꯍꯥꯏꯗꯨꯅ ꯁꯥꯡꯗꯣꯛꯂꯦ꯫ ꯁꯨꯈ꯭ꯔꯤꯕꯅ ꯅꯤꯡꯊꯧ ꯃꯇꯝ ꯂꯣꯏꯗꯨꯅ ꯂꯥꯏ ꯅꯤꯡꯊꯧꯗ ꯍꯥꯏꯔꯛꯏ, "ꯂꯥꯏ ꯏꯕꯨꯡꯉꯣ, ꯑꯩꯒꯤ ꯅꯤꯡꯊꯧ ꯃꯇꯝ ꯂꯣꯏꯔꯦ꯫ ꯑꯩꯒꯤ ꯁꯤꯒꯗꯕ ꯃꯇꯝꯁꯨ ꯌꯥꯝꯅ ꯋꯥꯠꯂꯤꯕꯅꯤꯅ ꯑꯩꯁꯨ ꯃꯤꯔꯝꯂꯦꯟꯗ ꯍꯟꯈ꯭ꯔꯒꯦ"꯫ ꯑꯁꯨꯝꯅ ꯍꯥꯏꯔꯛꯂꯝꯃꯤ꯫ ꯃꯥꯒꯤ ꯂꯧꯁꯤꯡ ꯑꯗꯨꯗ ꯂꯥꯏ ꯃꯀꯣꯛ ꯑꯗꯨꯁꯨ ꯄꯦꯟꯈꯤꯔꯝꯃꯤ꯫ ꯂꯥꯏ ꯃꯀꯣꯛ ꯑꯗꯨꯅ ꯍꯥꯏꯔꯛꯏ, "ꯐꯔꯦ ꯁꯨꯈ꯭ꯔꯤꯕ, ꯅꯪꯁꯨ ꯇꯥꯏꯕꯪ ꯃꯤꯔꯝꯂꯦꯟꯗ ꯅꯨꯡꯉꯥꯏꯅ ꯄꯨꯟꯁꯤ ꯅꯨꯡꯁꯥꯡꯅ ꯄꯥꯜꯂꯨꯔꯣ" ꯍꯥꯏꯗꯨꯅ ꯕꯣꯔ ꯄꯤꯗꯨꯅ ꯊꯥꯈꯤꯔꯝꯃꯤ꯫ ꯑꯁꯨꯝꯅ ꯇꯣꯃꯥꯅ ꯃꯥꯒꯤ ꯃꯁꯨꯁꯤꯡꯗ ꯋꯥꯔꯤ ꯂꯤꯕꯤꯈꯤ꯫ ꯑꯁꯨꯝꯅ ꯇꯣꯃꯥꯟꯒꯤ ꯅꯨꯄꯤꯒ ꯃꯃꯧꯒꯅ ꯆꯥꯛ ꯂꯣꯏꯁꯤꯜꯂꯛꯇꯨꯅ ꯆꯥꯛ ꯆꯥꯃꯤꯟꯅꯗꯨꯅ ꯅꯨꯡꯉꯥꯏꯅ ꯂꯩꯈ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ